ꯃꯌꯥꯝꯒꯤ ꯃꯨꯛꯅꯨꯅ ꯃꯥꯂꯦꯝꯖꯔꯤ ꯑꯗꯨ ꯑꯩꯒꯤ ꯍꯥꯟꯅꯒꯤ ꯆꯦꯅꯦꯜ ꯅꯥꯎꯔꯦꯝ ꯗꯥꯏꯃꯟ ꯑꯦꯟꯗꯤ ꯁꯤꯒꯤ ꯆꯦꯅꯦꯜꯁꯦ ꯃꯇꯝ ꯀꯨꯏꯅ ꯆꯍꯤ ꯑꯍꯨꯝ ꯃꯔꯤꯔꯣꯝ ꯑꯩꯅ ꯃꯥꯒ ꯊꯥꯞꯅꯔꯒ ꯂꯩꯔꯨꯔꯦꯕꯀꯣ ꯐꯣꯟꯗꯣ ꯑꯩꯅ ꯍꯥꯟꯅ ꯄꯥꯏꯔꯝꯕ ꯐꯣꯟꯗꯣ ꯌꯥꯗꯕꯗꯒꯤ ꯑꯗꯨ ꯌꯥꯈꯤꯗꯕꯗꯒꯤ ꯑꯩ ꯀꯃꯥꯏꯅ ꯁꯦꯝꯗꯣꯏꯅꯣ ꯈꯣꯠꯇꯣꯏꯅꯣ ꯑꯗꯨ ꯈꯪꯗꯕꯗꯒꯤ ꯑꯗꯨꯅ ꯑꯗꯨꯒꯤ ꯂꯩꯍꯧꯕ ꯑꯦꯀꯥꯎꯟꯗꯨ ꯑꯩꯒꯤ ꯐꯣꯟ ꯑꯃꯗ ꯍꯥꯞꯆꯤꯜꯂꯒ ꯑꯗꯨꯒꯤ ꯚꯤꯗꯤꯑꯣꯗꯨ ꯑꯗꯨꯒꯤ ꯆꯦꯅꯦꯜꯗꯨꯗ ꯑꯩꯒꯤ ꯁꯤꯒꯤ ꯁꯛꯐꯝꯁꯦ ꯃꯌꯥꯝꯗ ꯐꯣꯂꯣ ꯇꯧꯖꯔꯛꯑꯦ ꯚꯤꯗꯤꯑꯣꯁꯤꯁꯨ ꯃꯁꯤꯅ ꯑꯍꯥꯟꯕ ꯑꯣꯏꯗꯣꯏꯅꯤ ꯆꯠꯂꯤꯕ ꯆꯠ ꯏꯪ 2024ꯒꯤ ꯊꯥ 2 ꯐꯥꯏꯔꯦꯟ ꯊꯥ ꯍꯥꯏꯇꯥꯔꯦ ꯑꯗꯨꯒ ꯃꯩꯇꯩ ꯊꯕꯥꯜꯗꯅ ꯐꯥꯏꯔꯦꯟ ꯊꯥ ꯑꯗꯨꯒ ꯏꯪꯂꯤꯁꯀꯤ ꯊꯕꯥꯜꯗꯅ ꯐꯦꯕ꯭ꯔꯨꯋꯥꯔꯤ ꯊꯥ ꯑꯗꯨꯒ ꯏꯪꯂꯤꯁꯀꯤ ꯊꯕꯥꯜꯗ ꯑꯗꯨꯒ ꯇꯥꯡꯅ 14 ꯅꯨꯡꯁꯤꯅꯕ ꯅꯨꯡꯁꯤꯅꯕꯤꯁꯤꯡꯒꯤꯗꯤ 14 ꯐꯦꯕ꯭ꯔꯨꯋꯥꯔꯤ ꯚꯦꯂꯦꯟꯇꯥꯏꯟ ꯗꯦ ꯔꯣꯁ ꯄꯤꯅꯕꯤ ꯀꯥꯏꯗꯣ ꯑꯗꯨꯒꯤ ꯅꯨꯃꯤꯠꯅꯤ ꯑꯗꯨ ꯃꯁꯤꯗꯒꯤ ꯍꯧꯔꯒ ꯑꯩꯒꯤ ꯁꯛꯐꯝꯁꯦ ꯃꯊꯪ ꯃꯅꯥꯎ ꯅꯥꯏꯅ ꯍꯥꯏꯕ ꯇꯥꯔꯦ ꯑꯗꯨ ꯊꯥꯒꯠꯆꯔꯛꯑꯦ ꯑꯗꯨ ꯃꯌꯥꯝꯅ ꯅꯨꯡꯁꯤꯕꯤꯔꯒꯗꯤ ꯂꯥꯏꯛ ꯇꯧꯔꯝꯃꯣ ꯁꯕꯁꯀ꯭ꯔꯥꯏꯕ ꯇꯧꯔꯝꯃꯣ ꯀꯃꯦꯟ ꯇꯧꯔꯝꯃꯣ ꯑꯃꯗꯤ ꯑꯗꯣꯝꯒꯤ ꯏꯃꯥꯟꯅꯕꯁꯤꯡꯗ ꯁꯤꯌꯔ ꯇꯧꯔꯝꯃꯣ ꯁꯤ ꯍꯥꯏꯖꯔꯒ ꯑꯩ ꯃꯇꯝ ꯁ꯭ꯋꯥꯏꯗ ꯂꯦꯟꯁꯤꯟꯖꯒꯦ